ST ꯗꯤꯃꯥꯟ ꯈꯟꯅꯅꯕ ꯗꯤꯔꯦꯛꯇꯤꯚ ꯄꯤꯈꯤꯕ ꯃꯅꯤꯄꯨꯔ ꯍꯥꯏ ꯀꯣꯔꯠꯀꯤ ꯖꯁꯇꯤꯁ MV ꯃꯨꯔꯥꯂꯤꯙꯔꯟ ꯇ꯭ꯔꯥꯟꯁꯐꯔ ꯇꯧꯈ꯭ꯔꯒꯅꯤ꯫ ꯆꯤꯐ ꯖꯁꯇꯤꯁ DY ꯆꯟꯗ꯭ꯔꯆꯨꯔꯅ ꯂꯨꯆꯤꯡꯕ ꯁꯨꯄ꯭ꯔꯤꯝ ꯀꯣꯔꯠ ꯀꯣꯂꯤꯖꯤꯌꯝꯅ ꯉꯔꯥꯡ ꯃꯅꯤꯄꯨꯔ ꯍꯥꯏ ꯀꯣꯔꯠꯀꯤ ꯖꯁꯇꯤꯁ MV ꯃꯨꯔꯥꯂꯤꯙꯔꯟ ꯀꯣꯜꯀꯇꯥ ꯍꯥꯏ ꯀꯣꯔꯠꯇ ꯇ꯭ꯔꯥꯟꯁꯐꯔ ꯇꯧꯈꯤꯅꯕ ꯔꯤꯀꯃꯦꯟ ꯇꯧꯈ꯭ꯔꯦ꯫ ꯖꯁꯇꯤꯁ ꯃꯨꯔꯥꯂꯤꯙꯔꯟꯒꯤ ꯕꯦꯟꯆꯅ ꯆꯠꯂꯤꯕ ꯆꯍꯤ ꯑꯁꯤꯒꯤ 27ꯇ ꯃꯩꯇꯩꯁꯤꯡꯕꯨ ꯁꯦꯗꯨꯜ ꯇ꯭ꯔꯥꯏꯕ ꯁ꯭ꯇꯦꯇꯁ ꯄꯤꯅꯅꯕ ꯃꯅꯤꯄꯨꯔ ꯂꯩꯉꯥꯛꯇ ꯔꯤꯀꯃꯦꯟꯗꯦꯁꯟ ꯊꯥꯅꯅꯕ ꯗꯤꯔꯦꯛꯇꯤꯚ ꯄꯤꯈꯤꯕꯅꯤ꯫ ꯃꯗꯨꯅ ꯃꯔꯝ ꯑꯣꯏꯔꯒ ꯃꯅꯤꯄꯨꯔꯗ ꯀꯥꯡꯂꯨꯞꯀꯤ ꯏꯔꯥꯡ ꯊꯣꯛꯍꯜꯂꯛꯈꯤ꯫ ꯇꯝꯄꯥꯛꯇ ꯈꯨꯟꯗꯥꯕ ꯃꯩꯇꯩ ꯑꯃꯁꯨꯡ ꯆꯤꯡꯗ ꯂꯩꯔꯤꯕ ꯀꯨꯀꯤꯁꯤꯡꯅ ꯎꯪꯈꯠꯅꯍꯟꯕꯒꯤ ꯃꯔꯝ ꯑꯣꯏꯍꯟꯈꯤ ꯍꯥꯏꯔꯦ꯫ ꯖꯁꯇꯤꯁ ꯃꯨꯔꯥꯂꯤꯙꯔꯟꯅ ꯃꯅꯤꯄꯨꯔꯒꯤ ꯃꯦꯖꯣꯔꯤꯇꯤ ꯀꯝꯃꯨꯅꯤꯇꯤ ꯑꯃ ꯑꯣꯏꯔꯤꯕ ꯁꯦꯗꯨꯜ ꯇ꯭ꯔꯥꯏꯕ ꯁ꯭ꯇꯦꯇꯁ ꯄꯤꯅꯕ ꯑꯃꯗꯤ ꯈꯟꯅꯅꯕ ꯔꯤꯀꯃꯦꯟꯗꯦꯁꯟ ꯊꯥꯅꯅꯕ ꯗꯤꯔꯦꯛꯇꯤꯚ ꯑꯗꯨ ꯄꯤꯈꯤꯕꯅꯤ꯫ ꯂꯣꯏꯅꯅ ꯆꯌꯣꯜ 4ꯒꯤ ꯃꯅꯨꯡꯗ ꯁꯦꯟꯇꯔꯗ ꯍꯥꯏꯔꯤꯕ ꯔꯤꯀꯃꯦꯟꯗꯦꯁꯟ ꯑꯗꯨ ꯊꯥꯒꯗꯕꯅꯤ ꯍꯥꯏꯅ ꯈꯪꯍꯟꯕꯅꯤ꯫ ꯁꯨꯄ꯭ꯔꯤꯝ ꯀꯣꯔꯠꯀꯤ ꯀꯣꯂꯦꯖꯤꯌꯝ ꯑꯗꯨꯗ ꯖꯁꯇꯤꯁ ꯁꯟꯖꯌ ꯀꯤꯁꯟ ꯀꯣꯜ, ꯁꯟꯖꯤꯕ ꯈꯥꯟꯅꯥ, BR ꯒꯚꯥꯏ ꯑꯃꯁꯨꯡ ꯁꯨꯔ꯭ꯌꯀꯥꯟꯠ ꯌꯥꯎꯔꯦ꯫ ꯍꯥꯏꯔꯤꯕ ꯀꯣꯂꯦꯖꯤꯌꯝ ꯑꯗꯨꯗ ꯖꯁꯇꯤꯁ ꯃꯨꯔꯥꯂꯤꯙꯔꯟꯅ ꯃꯍꯥꯛ ꯃꯗ꯭ꯔꯥꯁ ꯍꯥꯏ ꯀꯣꯔꯠꯇ ꯇ꯭ꯔꯥꯟꯁꯐꯔ ꯇꯧꯕꯤꯌꯨ ꯅꯠꯇ꯭ꯔꯒꯅ ꯃꯅꯤꯄꯨꯔ ꯍꯥꯏ ꯀꯣꯔꯠꯇ ꯑꯗꯨꯃꯛ ꯂꯩꯍꯟꯕꯤꯌꯨ ꯍꯥꯏꯖꯈꯤꯕꯅꯤ꯫ ꯑꯗꯨꯝ ꯑꯣꯏꯅꯃꯛ, ꯀꯣꯂꯦꯖꯤꯌꯝ ꯑꯗꯨꯅ ꯌꯥꯗꯕꯒ ꯂꯣꯏꯅꯅ ꯃꯍꯥꯛꯄꯨ ꯀꯣꯜꯀꯇꯥ ꯍꯥꯏ ꯀꯣꯔꯠꯇ ꯇ꯭ꯔꯥꯟꯁꯐꯔ ꯇꯧꯅꯅꯕ ꯔꯤꯀꯃꯦꯟꯗꯦꯁꯟ ꯇꯧꯔꯛꯈꯤꯕꯅꯤ꯫ ꯆꯠꯂꯤꯕ ꯊꯥ ꯑꯁꯤꯒꯤ 9ꯗ ꯖꯁꯇꯤꯁ ꯃꯨꯔꯥꯂꯤꯙꯔꯟꯒꯤ ꯋꯥꯐꯝ ꯑꯗꯨ ꯈꯟꯅꯈꯤ꯫ ꯃꯗꯨꯒꯤ ꯃꯇꯨꯡ ꯀꯣꯜꯀꯇꯥ ꯍꯥꯏ ꯀꯣꯔꯠꯇ ꯑꯐꯕ ꯖꯁꯇꯤꯁ ꯂꯩꯍꯟꯅꯕꯒꯤꯗꯃꯛ ꯃꯍꯥꯛꯄꯨ ꯇ꯭ꯔꯥꯟꯁꯐꯔ ꯇꯧꯅꯕ ꯋꯥꯔꯦꯞ ꯑꯗꯨ ꯂꯧꯈꯤꯕꯅꯤ꯫ ꯀꯣꯂꯦꯖꯤꯌꯝ ꯑꯗꯨꯅ ꯐꯣꯡꯗꯣꯔꯛꯈꯤꯕꯗ, ꯃꯅꯤꯄꯨꯔ ꯍꯥꯏ ꯀꯣꯔꯠꯇ ꯑꯣꯏꯔꯤꯕ ꯐꯤꯕꯝ ꯑꯗꯨ ꯀꯨꯞꯅ ꯈꯟꯅꯕꯒ ꯂꯣꯏꯅꯅ ꯆꯞ ꯆꯥꯕ ꯋꯥꯔꯦꯞ ꯑꯗꯨ ꯂꯧꯈꯤ꯫ ꯂꯣꯏꯅꯅ ꯃꯨꯔꯥꯂꯤꯙꯔꯟꯅ ꯃꯍꯥꯛꯄꯨ ꯃꯗ꯭ꯔꯥꯁ ꯍꯥꯏ ꯀꯣꯔꯠꯇ ꯇ꯭ꯔꯥꯟꯁꯐꯔ ꯇꯧꯕꯤꯅꯕ ꯅꯠꯇ꯭ꯔꯒ ꯃꯅꯤꯄꯨꯔ ꯍꯥꯏ ꯀꯣꯔꯠꯇ ꯑꯗꯨꯃꯛ ꯂꯩꯍꯟꯅꯕ ꯍꯥꯏꯖꯔꯛꯈꯤꯕ ꯑꯗꯨ ꯃꯦꯔꯤꯠ ꯂꯩꯇꯦ ꯍꯥꯏꯅ ꯐꯣꯡꯗꯣꯛꯈꯤꯕꯅꯤ꯫ ꯑꯣꯛꯇꯣꯕꯔ 16 ꯐꯥꯎꯕ ꯃꯣꯕꯥꯏꯜ ꯏꯟꯇꯔꯅꯦꯠꯀꯤ ꯑꯊꯤꯡꯕ ꯊꯝꯈ꯭ꯔꯦ꯫ ꯁ꯭ꯇꯦꯠ ꯑꯁꯤꯗ VPNꯒꯤ ꯈꯨꯠꯊꯥꯡꯗ ꯄꯤꯔꯤꯕ mobile internet data services, internet data ꯁꯔꯚꯤꯁꯦꯁꯁꯤꯡ ꯂꯥꯛꯂꯤꯕ ꯑꯣꯛꯇꯣꯕꯔ 16ꯀꯤ ꯅꯨꯃꯤꯗꯥꯡ ꯄꯨꯡ 7ꯀ ꯃꯤꯅꯤꯠ 45 ꯐꯥꯎꯕ ꯑꯊꯤꯡꯕ ꯊꯝꯅꯕ ꯃꯅꯤꯄꯨꯔ ꯒꯚꯔꯟꯃꯦꯟꯠꯅ ꯉꯔꯥꯡ ꯑꯣꯔꯗꯔ ꯑꯃ ꯊꯣꯛꯈ꯭ꯔꯦ꯫